ꯃꯩꯇꯩ ꯑꯩꯈꯣꯏꯒꯤ ꯌꯨꯝꯅꯥꯛ ꯁꯥꯒꯩ ꯑꯃꯁꯨꯡ ꯌꯦꯛ ꯁꯂꯥꯏ. ꯃꯩꯇꯩ ꯑꯩꯈꯣꯏꯒꯤ ꯍꯧꯅꯁꯥ ꯌꯨꯝꯅꯥꯛ ꯁꯥꯒꯩ ꯑꯃꯁꯨꯡ ꯌꯦꯛ ꯁꯂꯥꯏꯒꯤ ꯑꯣꯏꯕ ꯂꯤꯛꯂꯝꯕꯨ ꯀꯪꯂꯩꯆꯥ ꯑꯩꯈꯣꯏ ꯈꯣꯡꯒꯨꯜ ꯂꯤꯃꯤꯟꯅꯁꯤ. ꯈꯔ ꯀꯨꯞꯅ ꯈꯪꯃꯤꯟꯅꯁꯤ. ꯅꯣꯠ: ꯈꯪꯒꯗꯕ ꯑꯃꯅ, ꯌꯨꯝꯅꯥꯛ ꯑꯃꯗ ꯌꯦꯛ 2 ꯅꯠꯇ꯭ꯔꯒ 3 ꯅꯠꯇ꯭ꯔꯒꯅ 4 ꯅꯠꯇ꯭ꯔꯒꯅ 5 ꯊꯣꯛꯅ ꯊꯥꯔꯤꯕ ꯑꯁꯤꯗ ꯀ ꯍꯥꯏꯅ ꯊꯥꯔꯤꯕ ꯑꯁꯤꯅ ꯌꯨꯝꯅꯥꯛ ꯁꯥꯒꯩ ꯑꯗꯨꯒꯤ ꯑꯁꯦꯡꯕ ꯌꯦꯛꯅꯤ ꯍꯥꯏꯕꯅꯤ. ꯉꯁꯤꯗꯤ ꯌꯥꯡ ꯍꯥꯏꯕꯗꯤ ꯌꯅ ꯍꯧꯕ ꯌꯨꯝꯅꯥꯛ ꯁꯥꯒꯩ ꯌꯦꯛ ꯁꯂꯥꯏꯒꯤ ꯑꯃꯨꯛ ꯈꯪꯃꯤꯟꯅꯁꯤ. ꯌꯣꯏꯔꯦꯜꯕꯝ ꯌꯨꯝꯅꯥꯛꯇꯤ ꯌꯦꯛꯅ ꯂꯨꯋꯥꯡ ꯑꯣꯏꯕ. ꯌꯥꯉꯧ ꯌꯦꯡꯕꯝ ꯌꯨꯝꯅꯥꯛꯇꯤ ꯌꯦꯛꯅ ꯃꯉꯥꯡ ꯑꯃꯁꯨꯡ ꯈꯨꯃꯟ ꯑꯣꯏꯕ. ꯌꯥꯉꯝꯕꯝ ꯌꯨꯝꯅꯥꯛꯇꯤ ꯌꯦꯛꯅ ꯃꯉꯥꯡ ꯑꯃꯁꯨꯡ ꯂꯨꯋꯥꯡ ꯑꯃꯁꯨꯡ ꯁꯂꯥꯏ ꯂꯩꯁꯥꯡꯊꯦꯝ ꯑꯣꯏꯕ. ꯌꯥꯉꯧꯕꯝ ꯍꯥꯏꯗꯨꯅꯁꯨ ꯈꯪꯅꯕ ꯌꯨꯝꯅꯥꯛꯇꯤ ꯌꯦꯛꯅ ꯃꯉꯥꯡ ꯑꯣꯏꯕ. ꯌꯥꯏꯁ꯭ꯀꯨꯜ ꯂꯥꯛꯄꯝ ꯌꯨꯝꯅꯥꯛꯇꯤ ꯌꯦꯛꯅ ꯃꯉꯥꯡ ꯑꯣꯏꯕ. ꯌꯥꯡꯀꯝꯄꯝ ꯌꯨꯝꯅꯥꯛꯇꯤ ꯌꯦꯛꯅ ꯂꯨꯋꯥꯡ ꯑꯣꯏꯕ. ꯌꯥꯉꯝꯕꯝ ꯌꯨꯝꯅꯥꯛꯇꯤ ꯌꯦꯛꯅ ꯂꯨꯋꯥꯡ ꯑꯣꯏꯕ. ꯌꯥꯡꯀꯣꯛꯄꯝ ꯌꯨꯝꯅꯥꯛꯇꯤ ꯌꯦꯛꯅ ꯂꯨꯋꯥꯡ ꯑꯣꯏꯕ. ꯌꯥꯡꯉꯨ ꯌꯩꯕꯝ ꯌꯨꯝꯅꯥꯛꯇꯤ ꯌꯦꯛꯅ ꯈꯨꯃꯟ ꯑꯣꯏꯕ. ꯁ꯭ꯇꯥꯔ ꯌꯨꯔꯦꯟꯖꯝ ꯌꯨꯝꯅꯥꯛꯇꯤ ꯌꯦꯛꯅ ꯈꯨꯃꯟ ꯑꯣꯏꯕ. ꯁ꯭ꯇꯥꯔ ꯌꯨꯔꯦꯝꯕꯝ ꯑꯃꯁꯨꯡ ꯌꯨꯔꯦꯟꯕꯝ ꯍꯥꯏꯗꯨꯅꯁꯨ ꯈꯪꯅꯕ ꯌꯨꯝꯅꯥꯛꯇꯤ ꯌꯦꯛꯅ ꯃꯣꯏꯔꯥꯡ ꯑꯃꯁꯨꯡ ꯃꯉꯥꯡ ꯑꯣꯏꯕ. ꯌꯥꯝꯕꯦꯝ ꯌꯨꯝꯅꯥꯛꯇꯤ ꯌꯦꯛꯅ ꯈꯨꯃꯟ ꯑꯣꯏꯕ. ꯌꯥꯡꯂꯩꯕꯝ ꯌꯨꯝꯅꯥꯛꯇꯤ ꯌꯦꯛꯅ ꯈꯨꯃꯟ ꯑꯣꯏꯕ. ꯌꯥꯏꯊꯤꯡꯕꯝ ꯌꯨꯝꯅꯥꯛꯇꯤ ꯌꯦꯛꯅ ꯈꯨꯃꯟ ꯑꯣꯏꯕ. ꯌꯥꯏꯊꯤꯕꯝ ꯌꯨꯝꯅꯥꯛꯇꯤ ꯌꯦꯛꯅ ꯈꯨꯃꯟ ꯑꯣꯏꯕ. ꯌꯥꯏꯈꯣꯝ ꯌꯨꯝꯅꯥꯛꯇꯤ ꯌꯦꯛꯅ ꯃꯣꯏꯔꯥꯡ ꯑꯣꯏꯕ. ꯌꯥꯡꯒꯣꯏꯖꯝ ꯌꯨꯝꯅꯥꯛꯇꯤ ꯌꯦꯛꯅ ꯁꯂꯥꯏ ꯂꯩꯁꯥꯡꯊꯦꯝ ꯑꯃꯁꯨꯡ ꯃꯣꯏꯔꯥꯡ ꯑꯣꯏꯕ. ꯌꯥꯉꯧ ꯌꯩꯕꯝ ꯌꯨꯝꯅꯥꯛꯇꯤ ꯌꯦꯛꯅ ꯃꯉꯥꯡ ꯑꯣꯏꯕ. ꯌꯥꯡꯂꯦꯝ ꯌꯨꯝꯅꯥꯛꯇꯤ ꯌꯦꯛꯅ ꯈꯨꯃꯟ ꯑꯣꯏꯕ. ꯌꯥꯡꯅꯨ ꯌꯩꯕꯝ ꯌꯨꯝꯅꯥꯛꯇꯤ ꯌꯦꯛꯅ ꯃꯉꯥꯡ ꯑꯣꯏꯕ. ꯌꯥꯡꯒꯣꯏꯕꯝ ꯌꯨꯝꯅꯥꯛꯇꯤ ꯌꯦꯛꯅ ꯑꯉꯣꯝ ꯑꯃꯁꯨꯡ ꯈꯥ ꯉꯥꯟꯕ ꯑꯣꯏꯕ. ꯌꯦꯡꯈꯣꯝ ꯑꯃꯁꯨꯡ ꯌꯦꯟꯈꯣꯝ ꯍꯥꯏꯗꯨꯅꯁꯨ ꯈꯪꯅꯕ ꯌꯨꯝꯅꯥꯛꯇꯤ ꯌꯦꯛꯅ ꯃꯉꯥꯡ ꯑꯣꯏꯕ. ꯌꯦꯟꯀꯣꯛꯄꯝ ꯌꯨꯝꯅꯥꯛꯇꯤ ꯌꯦꯛꯅ ꯃꯉꯥꯡ ꯑꯣꯏꯕ. ꯌꯦꯟꯀꯣꯛꯄꯝ ꯈꯥꯡꯖ꯭ꯔꯥꯛꯄꯝ ꯌꯨꯝꯅꯥꯛꯇꯤ ꯌꯦꯛꯅ ꯃꯉꯥꯡ ꯑꯣꯏꯕ. ꯌꯦꯟꯁꯦꯟꯕꯝ ꯌꯨꯝꯅꯥꯛꯇꯤ ꯌꯦꯛꯅ ꯃꯉꯥꯡ ꯑꯃꯁꯨꯡ ꯈꯨꯃꯟ ꯑꯣꯏꯕ. ꯌꯦꯟꯗ꯭ꯔꯦꯝꯕꯝ ꯌꯨꯝꯅꯥꯛꯇꯤ ꯌꯦꯛꯅ ꯂꯨꯋꯥꯡ ꯑꯣꯏꯕ. ꯌꯦꯂꯥꯡꯕꯝ ꯌꯨꯝꯅꯥꯛꯇꯤ ꯌꯦꯛꯅ ꯈꯥ ꯉꯥꯟꯕ, ꯁꯂꯥꯏ ꯂꯩꯁꯥꯡꯊꯦꯝ, ꯂꯨꯋꯥꯡ ꯑꯃꯁꯨꯡ ꯑꯉꯣꯝ ꯑꯣꯏꯕ. ꯌꯦꯟꯊꯥꯄꯝ ꯌꯨꯝꯅꯥꯛꯇꯤ ꯌꯦꯛꯅ ꯈꯨꯃꯟ ꯑꯣꯏꯕ. ꯌꯦꯜꯂꯋꯥꯝ ꯌꯨꯝꯅꯥꯛꯇꯤ ꯌꯦꯛꯅ ꯃꯉꯥꯡ ꯑꯣꯏꯕ. ꯌꯦꯟꯇꯥꯛꯄꯝ ꯌꯨꯝꯅꯥꯛꯇꯤ ꯌꯦꯛꯅ ꯈꯨꯃꯟ ꯑꯣꯏꯕ. ꯌꯦꯂꯥꯝ ꯌꯨꯝꯅꯥꯛꯇꯤ ꯌꯦꯛꯅ ꯃꯉꯥꯡ ꯑꯣꯏꯕ. ꯌꯨꯝꯅꯥꯝ ꯌꯨꯝꯅꯥꯛꯇꯤ ꯌꯦꯛꯅ ꯃꯉꯥꯡ ꯑꯣꯏꯕ. ꯌꯨꯝꯅꯥꯝ ꯁꯣꯔꯦꯟ ꯁꯪꯕꯝ ꯌꯨꯝꯅꯥꯛꯇꯤ ꯌꯦꯛꯅ ꯃꯉꯥꯡ ꯑꯣꯏꯕ. ꯌꯨꯝꯂꯦꯝꯕꯝ ꯌꯨꯝꯅꯥꯛꯇꯤ ꯌꯦꯛꯅ ꯂꯨꯋꯥꯡ, ꯑꯉꯣꯝ ꯑꯃꯁꯨꯡ ꯃꯉꯥꯡ ꯑꯣꯏꯕ. ꯌꯨꯝꯈꯥꯝ ꯌꯨꯝꯅꯥꯛꯇꯤ ꯌꯦꯛꯅ ꯈꯨꯃꯟ ꯑꯣꯏꯕ. ꯌꯨꯝꯅꯥꯝ ꯀꯣꯟꯁꯝ ꯌꯨꯝꯅꯥꯛꯇꯤ ꯌꯦꯛꯅ ꯃꯉꯥꯡ ꯑꯣꯏꯕ. ꯌꯨꯝꯒꯨꯗꯨꯝ ꯌꯨꯝꯅꯥꯛꯇꯤ ꯌꯦꯛꯅ ꯁꯂꯥꯏ ꯂꯩꯁꯥꯡꯊꯦꯝ ꯑꯃꯁꯨꯡ ꯈꯨꯃꯟ ꯑꯣꯏꯕ. ꯁ꯭ꯇꯥꯔ ꯌꯨꯝꯀꯨꯝꯕꯝ ꯌꯨꯝꯅꯥꯛꯇꯤ ꯌꯦꯛꯅ ꯈꯨꯃꯟ ꯑꯣꯏꯕ. ꯌꯨꯄꯥꯟꯕꯝ ꯌꯨꯝꯅꯥꯛꯇꯤ ꯌꯦꯛꯅ ꯑꯉꯣꯝ ꯑꯣꯏꯕ. ꯌꯨꯝꯈꯥꯏꯕꯝ ꯌꯨꯝꯅꯥꯛꯇꯤ ꯌꯦꯛꯅ ꯃꯉꯥꯡ, ꯑꯉꯣꯝ ꯑꯃꯁꯨꯡ ꯃꯣꯏꯔꯥꯡ ꯑꯣꯏꯕ. ꯌꯨꯀꯥꯗꯨꯝ ꯌꯨꯝꯅꯥꯛꯇꯤ ꯌꯦꯛꯅ ꯈꯨꯃꯟ ꯑꯣꯏꯕ꯫ ꯃꯇꯥꯡ ꯑꯁꯤꯗ ꯌꯥꯡ ꯍꯥꯏꯕꯗꯤ ꯌꯅ ꯍꯧꯕ ꯌꯨꯝꯅꯥꯛ ꯁꯥꯒꯩꯒꯤ ꯇꯥꯡꯀꯛ ꯂꯣꯏꯖꯔꯦ꯫ ꯑꯩꯒꯤ ꯃꯊꯪꯒꯤ ꯚꯤꯗꯤꯑꯣꯗ ꯍꯨꯛ ꯍꯥꯏꯕꯗꯤ ꯍꯅ ꯍꯧꯕ ꯌꯨꯝꯅꯥꯛ ꯁꯥꯒꯩꯒꯤ ꯑꯃꯨꯛ ꯊꯥꯡꯒꯠꯆꯔꯛꯀꯦ꯫ ꯃꯌꯥꯝ ꯄꯨꯝꯅꯃꯛ ꯑꯩꯒꯤ ꯚꯤꯗꯤꯑꯣ ꯑꯁꯤ ꯂꯥꯏꯛ ꯑꯦꯟ ꯁꯦꯌꯔ ꯇꯧꯕꯤꯌꯨ꯫